ꯑꯩꯈꯣꯏꯁꯦ ꯉꯁꯤ ꯌꯦꯟ ꯂꯩꯕ ꯂꯥꯛꯏꯅꯦ ꯃꯣꯃꯣ ꯇꯧꯒꯦ ꯅꯨꯃꯤꯗꯥꯡꯒꯤ ꯗꯤꯟꯅꯔꯁꯤ ꯃꯣꯃꯣ ꯑꯣꯏꯅ ꯇꯧꯔꯒꯦꯅ ꯇꯧꯕꯅꯦ ꯑꯗꯨꯒꯤ ꯌꯦꯟꯁꯤ ꯃꯉꯛꯇ ꯕꯂꯤ ꯇꯧꯈ꯭ꯔꯦ ꯅꯨꯡꯗꯤ ꯅꯨꯡꯉꯥꯏꯇꯦ ꯑꯗꯨ ꯆꯤꯟꯖꯥꯛ ꯑꯣꯏꯔꯨꯕꯅꯤꯅ ꯎꯄꯥꯏꯗꯤ ꯂꯩꯇꯦ ꯌꯥꯝ ꯐꯖꯅ ꯁꯦꯝꯗ꯭ꯔꯦ ꯌꯦꯡꯉꯨ ꯃꯣꯏꯗꯤ ꯌꯥꯝ ꯊꯨꯏꯌꯦ ꯁꯦꯝꯕꯁꯦ ꯍꯥꯎꯗꯧꯗꯤ ꯃꯥꯜꯂꯤ ꯑꯗꯣ ꯈꯪꯗꯦ ꯍꯣꯔꯦꯟ ꯌꯥꯝ ꯌꯦꯡꯅꯔꯁꯦ ꯑꯩꯈꯣꯏ ꯀꯥꯞꯄꯁꯤ ꯃꯥꯁꯦ ꯐꯠ ꯐꯠ ꯌꯦꯡꯉꯛꯏ ꯑꯗꯨꯅ ꯂꯩꯕ ꯀꯥꯞꯄ ꯀꯨꯏꯁꯤ ꯀꯂꯤꯖꯥ ꯂꯧꯁꯦ ꯍꯥꯏꯔꯣ ꯂꯧꯁꯤꯔ ꯃꯐꯩꯁꯤ ꯇꯪꯈꯥꯏ ꯇꯧꯔꯒ ꯌꯥꯏꯔ ꯁꯦꯠꯄ ꯍꯥꯎꯅꯤ ꯌꯥꯔꯦ ꯅꯪ ꯆꯪꯁꯜꯂꯛꯎꯗ ꯁꯤꯒꯤꯁꯤꯅ ꯑꯩꯈꯣꯏꯒꯤ ꯃꯣꯃꯣꯒꯤꯗꯨꯅꯦ ꯁꯤꯅ ꯆꯤꯛꯀꯟꯅꯦꯕ ꯆꯤꯛꯀꯟꯁꯦ ꯑꯩꯈꯣꯏꯅ ꯒ꯭ꯔꯥꯏꯟꯗꯔꯗ ꯂꯩꯈꯥꯏꯔꯦ ꯑꯗꯨꯒ ꯁꯤꯗ ꯂꯩꯔꯦ ꯑꯗꯨꯒ ꯁꯤꯅ ꯐꯗꯤꯒꯣꯝꯒ ꯁ꯭ꯄ꯭ꯔꯤꯡ ꯑꯣꯅꯤꯌꯟꯒꯅꯦꯕ ꯑꯗꯨꯒ ꯁꯤꯁꯦ ꯑꯣꯅꯤꯌꯟꯅꯦ ꯑꯗꯨꯒ ꯁꯤꯅ ꯁꯤꯡꯅꯦ ꯁꯤꯡꯁꯦ ꯍꯥꯞꯄꯁꯨ ꯑꯗꯨꯝ ꯍꯥꯞꯇ꯭ꯔꯁꯨ ꯌꯥꯗꯦ ꯑꯗꯨꯝ ꯈꯔ ꯍꯥꯞꯆꯤꯜꯂꯦ ꯑꯗꯨ ꯁꯤꯁꯦ ꯇꯣꯠꯅꯕꯁꯤꯗ ꯍꯥꯞꯆꯤꯜꯂꯒꯦꯀꯣ ꯑꯩꯈꯣꯏꯒꯤ ꯑꯗꯨꯒ ꯅꯪ ꯍꯥꯞꯇꯣꯏꯁꯤ ꯕ꯭ꯂꯦꯛ ꯄꯦꯄꯔꯅꯦ ꯕ꯭ꯂꯦꯛ ꯄꯦꯄꯔ ꯈꯔ ꯑꯃ ꯕꯠꯇꯔ ꯈꯔ ꯑꯃ ꯃꯊꯪ ꯍꯥꯞꯄꯒ ꯑꯣꯏꯅ ꯍꯥꯏꯖꯔꯛꯑꯒꯦ ꯑꯗꯨꯝ ꯃꯣꯔꯣꯛ ꯑꯇꯦꯛꯄꯁꯦ ꯍꯥꯞꯄꯁꯨ ꯌꯥꯏꯑꯕ ꯑꯗꯣ ꯑꯩꯈꯣꯏꯒꯤ ꯆꯠꯅꯤꯁꯤ ꯈꯤꯇꯪ ꯃꯣꯔꯣꯛ ꯁꯥꯅ ꯑꯩꯈꯣꯏꯅ ꯁꯦꯝꯖꯔꯦꯕ ꯑꯗꯨꯅ ꯃꯣꯔꯣꯛꯁꯦ ꯍꯥꯞꯆꯗ꯭ꯔꯦ ꯁꯤ ꯇꯧꯕꯗꯗꯤ ꯁꯤ ꯍꯥꯞꯄꯤꯌꯣ ꯁꯤ ꯕꯠꯇꯔ ꯀꯣ ꯕꯠꯇꯔꯁꯦ ꯍꯥꯏꯐꯦꯠ ꯃꯦꯜ ꯇꯧꯍꯜꯂꯝꯅꯦ ꯑꯩꯈꯣꯏꯅ ꯍꯥꯞꯄ ꯅꯨꯡꯉꯥꯏꯅꯕ ꯃꯍꯤꯗꯤ ꯂꯥꯡꯍꯟꯗꯕꯤꯗꯣ ꯍꯣꯔꯦꯟ ꯆꯨꯞꯊꯣꯛꯈꯤꯗꯅꯕ ꯃꯑꯣꯡꯗꯣ ꯁꯤ ꯈꯤꯇꯪ ꯋꯥꯠꯀꯗ꯭ꯔꯥ ꯌꯥꯗ꯭ꯔꯥ ꯌꯥꯗꯧ ꯃꯥꯜꯂꯦꯀꯣ ꯑꯗꯨꯗꯤ ꯍꯧꯖꯤꯛ ꯑꯩꯈꯣꯏꯒꯤ ꯃꯣꯃꯣꯁꯦ ꯍꯧꯖꯤꯛ ꯁꯦꯝꯕ ꯂꯣꯏꯔꯦꯕꯀꯣ ꯍꯥꯟꯕ ꯑꯗꯨ ꯁꯤ ꯏꯁꯤꯡ ꯊꯥꯡꯒꯠꯂꯦ ꯁꯤꯗ ꯏꯁꯤꯡꯁꯦ ꯍꯥꯞꯄꯦ ꯁꯤ ꯏꯁꯤꯡꯁꯦ ꯍꯥꯟꯅ ꯁꯧꯍꯟꯗꯣꯏꯅꯦ ꯁꯧꯔꯕ ꯃꯇꯨꯡꯗ ꯑꯣꯏꯅ ꯃꯣꯃꯣꯁꯦ ꯁꯤꯒꯤ ꯃꯥꯒꯤ ꯍꯥꯞꯐꯝꯁꯤꯡꯁꯤꯗ ꯍꯥꯞꯇꯣꯏꯅꯦ ꯑꯗꯨꯅ ꯏꯁꯤꯡꯁꯦ ꯍꯥꯟꯅ ꯁꯧꯍꯟꯖꯈꯤꯒꯦ ꯑꯗꯨꯒ ꯑꯩꯈꯣꯏꯁꯤ ꯍꯧꯒꯗꯕ ꯍꯥꯞꯅꯕꯁꯦ ꯑꯁꯤꯗꯁꯨ ꯊꯥꯎ ꯇꯩꯗꯣꯏꯅꯦꯕꯀꯣ ꯅꯞꯁꯤꯟꯗꯅꯕ ꯑꯗꯨꯅ ꯁꯤꯗ ꯊꯥꯎꯁꯤ ꯇꯩꯖꯔꯒꯦ ꯑꯩꯈꯣꯏꯒꯤ ꯁꯦꯝꯖꯕ ꯃꯑꯣꯡꯈꯩꯗꯣ ꯁꯤꯗ ꯔꯦꯗ ꯀꯂꯔꯒꯤ ꯒ꯭ꯔꯤꯟ ꯀꯂꯔꯁꯨ ꯂꯩꯖꯔꯦ ꯁꯤꯗ ꯑꯉꯧꯕꯒꯤ
ꯊꯥꯎ ꯇꯩꯕꯁꯨ ꯂꯣꯏꯔꯦ ꯑꯗꯨꯁꯤ ꯏꯁꯤꯡꯁꯦ ꯁꯧꯍꯟꯈꯤꯒꯦ ꯑꯩꯈꯣꯏ ꯏꯁꯤꯡꯁꯦ ꯁꯧꯔꯒꯅꯦꯕ ꯍꯥꯞꯇꯣꯏꯁꯦ ꯁꯤꯁꯤꯗ ꯍꯥꯞꯆꯟꯕ ꯍꯧꯔꯁꯦ ꯑꯃꯨꯛ ꯁꯧꯔꯦ ꯑꯗꯨꯅ ꯁꯤꯁꯦ ꯍꯥꯞꯆꯔꯒꯦ ꯑꯗꯨꯒ ꯃꯊꯛꯇ ꯁꯤꯃꯁꯤꯁꯨ ꯍꯥꯞꯄꯒꯦ Matang thamaze. Sige si mulle ba ko? Ado sisi butter kidang tayo ko. Na butter. Sisi ngakang ingan ready logthok pa yade ba napselle ba aduna ngakang ingan lagoina logthok jarage Hujia koi se momo gi chutney semdoine ba adui gi khamena sinba je ana logthoge aduga lauraga maku kokdoine na yana logthoge phutla je kwa pe du phut pa du ko chang tiang khangdradi nungai te ba pe phutu aga mai maku kokpa ya bai chang do adu khatang do bira Se leire ni se hujik maku kokpa ya ni do ngaktang ingthali ge adu ko oina khoge Chi grind to butoi na tro. Si se hujik ko edana si sare na hujik chida singa chananga hapirage ꯁꯤꯡ ꯆꯅꯝꯁꯦ ꯃꯨꯟꯅꯕ ꯍꯥꯟꯅ ꯉꯧꯖꯔꯒꯦ ꯃꯩ ꯂꯩꯊꯔꯒ ꯉꯧꯖꯒꯦ ꯑꯩꯒꯤꯁꯦ ꯀꯥꯁꯤꯟꯈꯤꯗꯅꯕ ꯁꯤꯡ ꯆꯅꯝꯁꯦ ꯃꯨꯜꯂꯃꯤꯅ ꯇꯤꯜꯍꯧꯁꯦ ꯑꯩꯅ ꯒ꯭ꯔꯥꯏꯟ ꯇꯧꯖꯕꯅꯦ ꯁꯤ ꯑꯃꯨꯛ ꯍꯥꯞꯆꯤꯟꯖꯔꯦ ꯁꯤꯅ ꯑꯩꯅ ꯉꯁꯥꯏ ꯈꯥꯃꯦꯟ ꯑꯁꯤꯟꯕ ꯂꯧꯈꯤꯕꯗꯣ ꯑꯗꯨ ꯑꯩꯅ ꯒ꯭ꯔꯥꯏꯟ ꯇꯧꯖꯕꯅꯤ ꯁꯤ ꯑꯃꯨꯛ ꯍꯥꯞꯆꯤꯟꯖꯔꯦ ꯑꯗꯨꯒ ꯁꯤꯁꯦ ꯉꯥꯏꯍꯥꯛꯇꯪ ꯉꯧꯖꯈꯤꯒꯦ ꯑꯗꯨꯒ ꯁꯤꯅ ꯆꯝꯄ꯭ꯔꯥ ꯃꯍꯤꯅꯦ ꯑꯩꯅ ꯍꯥꯞꯆꯔꯤꯁꯦ ꯁꯤꯅ ꯃꯣꯔꯣꯛ ꯑꯁꯨꯕꯗꯨꯅꯦ ꯃꯣꯔꯣꯛꯁꯤꯗꯤ ꯃꯌꯥꯝꯒꯤ ꯁꯥꯕ ꯄꯥꯝꯕ ꯄꯥꯝꯗꯕꯒꯤ ꯇꯦꯁꯀꯤ ꯃꯇꯨꯡ ꯏꯟꯅ ꯑꯗꯨꯝ sina black pepper ne hujik thum khara hapchanjare
ꯁꯤꯅ ꯕꯇꯔꯅꯦ, ꯕꯇꯔ ꯈꯔ ꯍꯥꯞꯆꯤꯟꯖꯔꯦ. ꯁꯤꯅ ꯀꯦꯠꯆꯞꯅꯦ, ꯑꯃ ꯇꯣꯃꯦꯇꯣ ꯁꯣꯁꯇꯣ ꯑꯗꯨꯒꯤꯗꯨꯅꯦ. ꯊꯨꯝꯁꯦ ꯆꯝꯒꯗꯕ ꯃꯥꯜꯂꯦ, ꯑꯗꯨꯅ ꯈꯤꯇꯪꯒ ꯍꯥꯞꯆꯤꯟꯖꯔꯦ ꯑꯩꯅ. ꯁꯤꯅ ꯈꯨꯨꯏꯅꯦ, ꯍꯧꯖꯤꯛ ꯍꯥꯞꯆꯈ꯭ꯔꯤꯗꯣ ꯑꯩꯅ ꯈꯨꯏ ꯈꯤꯇꯪ. ꯍꯜꯂꯣ ꯃꯌꯥꯝ, ꯉꯁꯤꯗꯤ ꯑꯩꯈꯣꯏꯁꯦ ꯃꯣꯃꯣ ꯆꯦꯂꯦꯟꯖ ꯇꯧꯒꯦ ꯇꯧꯕꯅꯦꯕ. ꯑꯗꯣ ꯑꯩꯈꯣꯏ ꯏꯁꯥꯅ ꯃꯣꯃꯣꯁꯦ ꯁꯦꯝꯖꯕ ꯃꯣꯃꯣ. ꯁꯦꯝꯖꯕꯅꯦ. ꯉꯁꯥꯏ ꯁꯦꯝꯕꯁꯨ ꯍꯥꯞꯆꯈ꯭ꯔꯦ. ꯑꯗꯨꯗꯤ ꯁꯤꯁꯦ ꯑꯩꯈꯣꯏꯅ ꯃꯆꯨ ꯃꯆꯨꯒꯤ ꯁꯦꯝꯃꯤꯀꯣ, ꯔꯦꯗ, ꯒ꯭ꯔꯤꯟ, ꯑꯗꯨꯒ ꯑꯗꯨꯝ ꯀꯩꯅꯣ ꯍꯣꯏ ꯃꯣꯏꯗꯥ ꯍꯥꯟꯅꯩ ꯃꯆꯨꯒꯤ ꯃꯩꯗꯥ. ꯃꯆꯨꯗꯣ. ꯑꯗꯨꯒ ꯁꯤꯗ ꯆꯠꯅꯤ ꯂꯩꯔꯦ. ꯆꯠꯅꯤꯁꯨ ꯑꯩꯈꯣꯏꯅ ꯁꯦꯝꯖꯕꯅꯤ, ꯉꯁꯥꯏ ꯍꯥꯞꯆꯈ꯭ꯔꯦꯀꯣ ꯆꯠꯅꯤ ꯁꯦꯝꯕꯩ ꯃꯑꯣꯡꯁꯨ. ꯑꯗꯨꯗꯤ ꯍꯧꯖꯤꯛ ꯆꯥꯕ ꯍꯧꯔꯁꯤꯔꯥ? ꯆꯥꯕ ꯍꯧꯔꯒꯦ. ꯏꯕꯥꯅꯤꯁꯤ ꯆꯦꯂꯦꯟꯖ ꯇꯧꯗꯣꯏꯅꯦꯕꯀꯣ, ꯑꯗꯨꯒ ꯑꯗꯨꯒ ꯀꯔꯤ? ꯆꯦꯂꯦꯟꯖ ꯇꯧ ꯂꯣꯏꯔꯒ ꯑꯄꯣꯞꯄꯣꯕꯅ ꯑꯩꯈꯣꯏꯁꯦ ꯈꯔ ꯀꯣꯡꯅꯕꯤꯅꯦꯕ. ꯀꯣꯡꯁꯨ ꯀꯣꯡꯉꯅꯤ, ꯑꯗꯨꯒ ꯉꯁꯤ ꯃꯥꯂꯤꯁꯁꯨ ꯈꯔ ꯇꯧꯍꯟꯗꯣꯏꯅꯦꯕ. ꯉꯁꯤꯗꯤ ꯋꯥꯔꯦ ꯃꯌꯥꯝ ꯁꯥꯕ ꯁꯦꯝꯕ ꯇꯧꯕꯗ. ꯁꯤ ꯆꯠꯅꯤꯁꯤꯅꯅꯦ, ꯑꯩꯈꯣꯏ ꯃꯅꯥꯛꯇ ꯃꯣꯏꯒꯤ ꯃꯣꯃꯣ ꯌꯣꯟꯐꯝ ꯑꯃ ꯂꯩꯌꯦꯕ, ꯃꯣꯏꯗꯨꯗꯒꯤ ꯉꯁꯥꯏ ꯇꯦꯁ ꯄꯤꯔꯛꯄꯅꯦ. ꯇꯧꯒꯦꯅ ꯃꯣꯏ ꯈꯤꯇꯪ ꯄꯤꯕꯤꯔꯛꯄꯅꯦ. ꯍꯣꯏ, ꯑꯗꯨꯗꯤ ꯑꯩꯈꯣꯏ ꯆꯥꯕ ꯍꯧꯖꯔꯒꯦꯀꯣ. ꯆꯥꯕ ꯍꯧꯔꯒꯦ, ꯍꯣꯏ. ꯍꯥꯎꯔꯦ. ꯍꯥꯎ. ꯑꯩ ꯍꯥꯎꯔꯣꯏꯗ꯭ꯔꯥ ꯈꯟꯕꯅꯦ ꯉꯁꯤꯗꯣ. ꯑꯁꯪꯕꯁꯦ ꯑꯃꯨꯛ ꯆꯥꯔꯦ. ꯑꯉꯥꯡꯕ ꯃꯣꯃꯣ. ꯃꯆꯨꯁꯤꯡꯁꯤꯒꯤ ꯃꯍꯥꯎ ꯃꯈꯜ ꯑꯃꯃꯝ ꯇꯧꯕꯗꯧ ꯇꯧꯋꯦ. ꯋꯥꯈꯜꯅ. ꯆꯦꯂꯦꯟꯖꯅꯤꯅ ꯑꯩꯈꯣꯏ ꯋꯥ. ꯑꯩ ꯑꯁꯪꯕ ꯑꯃꯈꯛꯇ ꯉꯥꯏꯔꯦ. ꯑꯩꯁꯨ ꯑꯁꯪꯕ ꯑꯅꯤ ꯂꯩ. ꯆꯠꯅꯤ ꯇꯥꯔꯦ. ꯉꯁꯥꯏꯗꯤ ꯋꯥꯅ ꯁꯦꯝꯃꯨꯕꯩꯔꯥ ꯀꯩꯅꯣ ꯌꯥꯝ ꯍꯥꯎꯕꯗꯧꯅ ꯇꯧꯋꯦ. ꯆꯠꯅꯤꯁꯨ ꯑꯃꯨꯛ ꯁꯥꯒꯠꯂꯛꯀꯨꯝ ꯇꯧꯋꯦ ꯁ꯭ꯋꯥꯏꯗ. ꯁꯥꯏꯕꯅꯦ.
ꯉꯁꯥꯏ ꯃꯣꯃꯣ ꯀꯌꯥꯅꯣ? ꯇꯔꯥ. 15 ꯑꯣꯏꯕꯅꯦ. ꯆꯥꯅꯕ ꯍꯣꯠꯅꯉꯩꯗ ꯀꯥꯎꯋꯦ. 하래. ꯅꯪ ꯌꯥꯝ ꯊꯨꯅꯗꯤ ꯆꯥꯒꯨꯝ ꯇꯧꯋꯦ ꯑꯩꯅ ꯎꯕꯗꯗꯤ ꯑꯗꯣ. 아니 무슨 편이야? ꯍꯥ ꯍꯦꯟꯗꯦꯗ. ꯊꯟꯒꯠꯂꯛꯑꯦ. ꯉꯁꯤꯁꯨ ꯑꯩꯅ ꯍꯥꯜꯂꯦ. ꯑꯩ ꯄꯣꯔ ꯂꯩꯔꯦ. ꯅꯍꯥꯟꯗꯩ ꯁꯦꯝꯃꯛꯄ ꯃꯣꯃꯣꯗ 맛있는 ꯉꯁꯤꯃꯨꯛ 과일 ꯍꯥꯎꯕ ꯍꯥꯎ. ꯂꯩꯇ꯭ꯔꯤ. ꯍꯥꯎꯔꯦ. 탄질라에. ꯑꯩꯈꯣꯏ ꯑꯕꯦꯝꯁꯤ ꯌꯥꯗ꯭ꯔꯦꯗ ꯆꯥꯕꯗ. ꯑꯩ ꯅꯨꯝ ꯂꯣꯏꯈ꯭ꯔꯃꯤꯅ ꯇꯞꯅ ꯆꯥꯒꯦ ꯇꯧꯅꯦ. ꯃꯍꯥꯎ ꯂꯧꯔꯒ. ꯑꯩꯅ ꯍꯥꯏꯗꯤ ꯌꯥꯗ꯭ꯔꯦ ꯍꯥꯏꯗꯤ ꯑꯩꯒ ꯀꯩꯅꯣ ꯇꯧ ꯆꯦꯂꯦꯟꯖꯁꯤ ꯌꯥꯗ꯭ꯔꯦꯕ ꯃꯥ. ꯅꯪꯅ ꯈꯔ ꯂꯥꯎꯋꯦ ꯑꯗꯨꯅ. ꯈꯥ ꯂꯥꯎꯕꯩꯔꯥ ꯌꯥꯎꯕꯩꯔꯥ ꯈꯪꯗ꯭ꯔꯦ ꯑꯗꯨꯗꯤ. ꯑꯗꯣ ꯃꯌꯥꯝ ꯉꯁꯤꯒꯤꯗꯤ ꯑꯩꯈꯣꯏ ꯐꯅꯌꯥꯝꯗꯤ ꯋꯥꯅꯗꯤ ꯍꯣꯠꯅꯖꯝꯅꯤ. ꯃꯣꯃꯣꯁꯨ ꯁꯦꯝꯃꯦ, ꯂꯩꯕ ꯑꯃꯨꯛ ꯆꯠꯂꯦ ꯄꯣꯠꯈꯩ ꯉꯁꯥꯏ ꯃꯥꯔꯀꯦꯠꯇ. ꯑꯃꯨꯛ ꯁꯦꯝꯃꯦ, ꯁꯦꯝꯃꯒ ꯑꯗꯨꯒ ꯑꯃꯨꯛ ꯍꯧꯔꯒ ꯑꯃꯨꯛ ꯆꯥꯕꯁꯤ ꯏꯁꯥ ꯇꯞ ꯇꯥꯔꯦ ꯑꯗꯨꯕꯨ ꯆꯥꯁꯟꯈ꯭ꯔꯃꯤꯅ ꯏꯅꯔꯖꯤꯗꯤ ꯈꯔ ꯂꯥꯛꯑꯦ. ꯁꯤꯗꯩ ꯑꯗꯨꯝ ꯇꯨꯝꯒꯤ ꯌꯥꯔꯦ. ꯍꯌꯦꯡꯗꯤ ꯈꯔ ꯁꯥꯡꯅ ꯇꯨꯝꯃꯒꯦ. ꯑꯗꯣ ꯑꯗꯨꯗꯤ ꯃꯌꯥꯝ ꯑꯩꯈꯣꯏꯁꯦ ꯁ꯭ꯋꯥꯏ ꯂꯣꯏꯁꯤꯜꯂꯦ. ꯉꯁꯤ ꯚꯤꯗꯤꯑꯣꯁꯦ ꯑꯗꯨꯝ ꯈꯔꯗꯤ ꯁꯥꯡꯉꯝꯃꯅꯤ. ꯊꯣꯡꯕ ꯊꯥꯛꯄ ꯁ꯭ꯇꯦꯞ ꯃꯌꯥꯝ ꯑꯃ ꯂꯩꯕꯗꯩ ꯍꯧꯔꯒ ꯀꯥꯞꯄꯅꯤꯅꯀꯣ. ꯑꯗꯨꯝ ꯃꯌꯥꯝ ꯂꯣꯏꯕꯐꯥꯎ ꯌꯦꯡꯕꯤꯕꯒꯤ ꯌꯥꯝ ꯃꯌꯥꯝ ꯊꯥꯒꯠꯆꯔꯤ. ꯑꯩꯈꯣꯏꯕꯨ ꯁꯞꯄꯣꯔꯠ ꯇꯧꯕꯤꯕꯒꯤꯗꯃꯛꯁꯨ ꯃꯌꯥꯝꯕꯨ ꯌꯥꯝ ꯊꯥꯒꯠꯆꯔꯤ. ꯂꯦꯞꯇꯅꯁꯨ ꯁꯞꯄꯣꯔꯠ ꯇꯧꯕꯤꯌꯨ. ꯂꯦꯞꯇꯅ ꯌꯦꯡꯕꯤꯌꯨ. ꯑꯩꯈꯣꯏꯁꯨ ꯂꯦꯞꯇꯅ ꯑꯗꯨꯝ ꯆꯥꯔꯒ ꯍꯥꯞꯀꯠꯆꯔꯛꯀꯦ. ꯑꯗꯨꯗꯤ ꯃꯌꯥꯝ ꯉꯁꯤꯒꯤ ꯁꯨꯡꯁꯣꯏ ꯁꯣꯏꯗꯅ ꯑꯔꯣꯏꯕ ꯑꯣꯏꯅ ꯁꯕꯁꯀ꯭ꯔꯥꯏꯕ ꯇꯧꯕ ꯀꯧꯕꯤꯒꯅꯨ. ꯂꯥꯏꯛꯁꯨ ꯇꯧꯕꯤꯌꯨ. ꯑꯗꯨꯒ ꯃꯔꯨꯞꯁꯤꯡꯗ ꯅꯛꯅꯕꯁꯤꯡꯗ ꯑꯩꯈꯣꯏꯒꯤ ꯚꯤꯗꯤꯑꯣꯁꯤꯡꯁꯦ ꯁꯤꯌꯥꯔꯁꯨ ꯇꯧꯕꯤꯌꯨ. ꯁꯤ ꯈꯛꯇ ꯍꯥꯏꯖꯔꯒ ꯉꯁꯤꯒꯤꯗꯤ ꯂꯣꯏꯁꯤꯟꯖꯔꯒꯦ. ꯑꯗꯨꯗꯤ ꯃꯌꯥꯝ ꯉꯁꯤ ꯁ꯭ꯋꯥꯏꯁꯤꯗ ꯀꯥꯏꯅꯔꯁꯤ ꯃꯌꯥꯝ. ꯕꯥꯏ.